ꯍꯦꯂꯣ ꯚ꯭ꯌꯨꯋꯔꯁ, ꯂꯥꯏꯖ ꯑꯦꯟꯇꯔꯇꯦꯟꯃꯦꯟꯅ ꯃꯌꯥꯝꯕꯨ ꯑꯃꯨꯛꯀ ꯍꯟꯅ ꯇꯔꯥꯝꯅ ꯑꯣꯛꯆꯔꯤ꯫ ꯉꯁꯤꯒꯤ ꯑꯩꯅ ꯄꯨꯖꯔ ꯂꯥꯛꯆꯔꯤꯕ ꯕ꯭ꯂꯣꯒ ꯑꯁꯤ ꯌꯥꯝꯅ ꯀꯥꯟꯅꯕ, ꯃꯔꯨꯑꯣꯏꯅ ꯃꯍꯩꯔꯣꯏꯁꯤꯡ, ꯍꯟꯗꯛ ꯃꯦꯇ꯭ꯔꯤꯛ ꯄꯔꯤꯈꯥ ꯊꯥꯒꯗꯕ ꯑꯃꯁꯨꯡ 12ꯀꯤ ꯑꯦꯛꯖꯥꯝ ꯊꯥꯒꯗꯕ ꯑꯃꯁꯨꯡ ꯕꯣꯁꯦꯝꯒꯤ ꯃꯈꯥꯗ ꯇꯣꯉꯥꯟ ꯇꯣꯉꯥꯟꯕ ꯀ꯭ꯂꯥꯁ ꯀꯌꯥ ꯑꯃ ꯆꯠꯊꯗꯨꯅ ꯂꯩꯔꯤꯕ ꯁꯥꯇ꯭ꯔ ꯀ꯭ꯂꯥꯁ ꯃꯍꯩꯔꯣꯏꯁꯤꯡ ꯈꯨꯗꯤꯡꯃꯛꯀꯤꯗꯃꯛꯇ ꯌꯥꯝꯅ ꯀꯥꯟꯅꯒꯗꯕ ꯑꯗꯨꯒꯨꯝꯕ ꯕ꯭ꯂꯣꯒ ꯑꯃꯅꯤ꯫ ꯃꯌꯥꯝ ꯁꯣꯏꯗꯅ ꯍꯧꯕꯗꯒꯤ ꯂꯣꯏꯕꯐꯥꯎ ꯑꯃꯨꯛꯇ ꯌꯦꯡꯕꯤꯌꯨ꯫ ꯑꯩꯅ ꯁꯤꯗ ꯁ꯭ꯀ꯭ꯔꯤꯟꯗ ꯎꯠꯆꯔꯤꯕ ꯑꯦꯞ ꯑꯍꯨꯝ ꯑꯁꯤꯒꯤ ꯁꯤꯖꯤꯟꯅꯔꯒ ꯃꯌꯥꯝꯅ ꯀꯥꯟꯅꯕ ꯂꯧꯕꯤꯕ ꯑꯁꯨꯛꯀꯤ ꯃꯇꯤꯛ ꯌꯥꯒꯅꯤ꯫ ꯍꯥꯏꯔꯤꯕ ꯑꯦꯞ ꯑꯍꯨꯝꯁꯤꯒꯤ ꯃꯃꯤꯡꯗꯤ ꯃꯍꯩꯀꯣꯜ, ꯕꯣꯁꯦꯝ, ꯂꯥꯏꯔꯤꯛ꯫ ꯑꯩꯒꯤ ꯁ꯭ꯀ꯭ꯔꯤꯟꯁꯤꯗ ꯎꯕꯤꯔꯤꯕ ꯑꯦꯞ ꯑꯍꯨꯝꯁꯤꯒꯤ ꯃꯇꯦꯡꯁꯦ ꯂꯧꯔꯒ ꯑꯁꯨꯛꯀꯤ ꯃꯇꯤꯛ ꯃꯍꯩꯔꯣꯏꯁꯤꯡꯅ ꯀꯥꯟꯅꯕ ꯂꯧꯕ ꯌꯥꯒꯅꯤ ꯍꯥꯏꯕꯗꯨꯒꯤ ꯕ꯭ꯂꯣꯒꯅꯤ ꯑꯩꯅ ꯄꯨꯔ ꯂꯥꯛꯆꯔꯤꯕꯁꯦ꯫ ꯃꯌꯥꯝ ꯑꯃꯨꯛꯇꯪ ꯌꯦꯡꯕꯤꯌꯨ꯫ ꯍꯥꯏꯔꯤꯕ ꯑꯦꯞ ꯑꯍꯨꯝꯁꯤꯒꯤ ꯃꯇꯦꯡꯅ ꯃꯍꯩꯔꯣꯏꯁꯤꯡꯅ ꯇꯣꯉꯥꯟ ꯇꯣꯉꯥꯟꯕ ꯅꯣꯠꯁ ꯀꯌꯥ ꯑꯃ, ꯁꯖꯦꯁꯟ ꯀꯌꯥ ꯑꯃ, ꯑꯃꯁꯨꯡ ꯁꯣꯔꯠ ꯀꯣꯏꯁꯟ ꯋꯤꯠ ꯑꯟꯁꯔꯒ ꯂꯣꯏꯅꯅ, ꯑꯃꯁꯨꯡ ꯂꯥꯏꯔꯤꯛꯅꯆꯤꯡꯕ ꯇꯦꯛꯁꯕꯨꯛ ꯗꯥꯏꯔꯦꯛ ꯌꯥꯎꯕ ꯑꯗꯨꯒꯨꯝꯕ, ꯑꯃꯁꯨꯡ ꯂꯦꯛꯆꯔ ꯐꯥꯎ ꯌꯥꯎꯕ ꯑꯣꯖꯥ ꯍꯩꯁꯤꯡꯂꯕ ꯑꯃꯁꯨꯡ ꯑꯦꯛꯁꯄꯤꯔꯤꯌꯦꯟꯁ ꯂꯩꯔꯕ ꯕꯣꯔꯗꯀꯤ ꯑꯦꯖꯨꯀꯦꯁꯟ ꯑꯦꯖꯀꯤ ꯈꯨꯠꯊꯥꯡꯗ ꯂꯥꯛꯄ ꯑꯣꯖꯥ ꯀꯌꯥ ꯑꯃꯅ ꯇꯥꯛꯄꯤ ꯇꯝꯕꯤꯔꯤꯕ ꯑꯗꯨꯒꯨꯝꯕ ꯈꯨꯗꯤꯡꯃꯛꯁꯦ ꯍꯥꯏꯔꯤꯕ ꯑꯦꯞ ꯑꯍꯨꯝꯁꯤꯒꯤ ꯃꯇꯦꯡꯁꯦ ꯂꯧꯔꯒ ꯎꯕꯤꯕ ꯐꯪꯒꯅꯤ꯫ ꯑꯩꯅ ꯍꯧꯖꯤꯛ ꯁ꯭ꯀ꯭ꯔꯤꯟꯗ ꯑꯃꯨꯛꯇꯪ ꯑꯩ ꯎꯠꯆꯔꯛꯀꯦ, ꯃꯌꯥꯝ ꯑꯃꯨꯛꯇꯪ ꯌꯦꯡꯕꯤꯌꯨ꯫ ꯁꯤꯗ ꯂꯩꯖꯔꯦ꯫ ꯑꯍꯥꯟꯕꯗ ꯌꯦꯡꯕꯤꯌꯨ, ꯑꯩꯅ ꯑꯩꯒꯤ ꯑꯍꯥꯟꯕ ꯑꯦꯞ ꯁꯤꯗ ꯂꯥꯏꯔꯤꯛ ꯍꯥꯏꯅ ꯂꯩꯔꯤꯕ ꯑꯦꯞ ꯑꯁꯤꯗ ꯅꯝꯖꯔꯒꯦ꯫ ꯂꯥꯏꯔꯤꯛ ꯍꯥꯏꯅ ꯑꯦꯞꯁꯦ ꯅꯝꯕ ꯃꯇꯝꯗ ꯁꯤꯗ ꯚꯤꯗꯤꯑꯣ, ꯀꯣꯏꯁꯟ, ꯁꯣꯂꯨꯁꯟꯁ, ꯅꯣꯠꯁ ꯍꯥꯏꯅ ꯃꯔꯤꯈꯛ ꯑꯣꯞꯁꯟ ꯊꯣꯛꯂꯛꯄꯅꯤ꯫ ꯃꯁꯤꯗ ꯚꯤꯗꯤꯑꯣꯗ ꯅꯝꯕ ꯃꯇꯝꯗ ꯇꯣꯉꯥꯟ ꯇꯣꯉꯥꯟꯕ ꯀ꯭ꯂꯥꯁ ꯂꯧꯔꯤꯕ ꯑꯦꯛꯁꯄꯤꯔꯤꯌꯦꯟꯁ ꯂꯩꯔꯕ ꯑꯣꯖꯥ ꯀꯌꯥ ꯑꯃꯅ ꯀ꯭ꯂꯥꯁ ꯇꯥꯛꯄꯤꯔꯤ, ꯇꯣꯉꯥꯟ ꯇꯣꯉꯥꯟꯕ ꯁꯕꯖꯦꯛꯁꯤꯡꯒꯤ ꯀ꯭ꯂꯥꯁ 12 ꯐꯥꯎꯒꯤ ꯊꯥꯛꯀꯤ ꯇꯥꯛꯄꯤꯔꯤ꯫ ꯑꯩꯅ ꯖꯣꯒ꯭ꯔꯥꯐꯤ ꯁꯤꯗ ꯁꯦꯝꯄꯜ ꯑꯣꯏꯅ ꯁꯤꯗ ꯖꯣꯒ꯭ꯔꯥꯐꯤꯗ ꯑꯩ ꯅꯝꯖꯒꯦ꯫ ꯐꯥꯏꯜ ꯅꯤꯄꯥꯟ ꯌꯥꯎꯔꯤ꯫ ꯁꯤꯗ ꯖꯣꯒ꯭ꯔꯥꯐꯤꯗ ꯑꯩ ꯅꯝꯕ ꯃꯇꯝꯗ ꯑꯁꯨꯝꯅ ꯍꯩꯁꯤꯡꯂꯕ ꯑꯣꯖꯥ ꯀꯌꯥ ꯑꯃꯅ ꯆꯦꯞꯇꯔ ꯈꯨꯗꯤꯡꯃꯛꯀꯤ ꯀ꯭ꯂꯥꯁ ꯃꯔꯤꯛ ꯆꯨꯝꯅ ꯅꯣꯠꯁꯀ ꯂꯣꯏꯅꯅ ꯑꯁꯨꯛꯀꯤ ꯃꯇꯤꯛ ꯗꯤꯖꯤꯇꯦꯜ ꯐꯣꯝꯗ ꯀ꯭ꯂꯥꯁ ꯐꯖꯅ ꯂꯧꯕꯤꯔꯤ꯫ ꯑꯁꯤ ꯃꯍꯩꯔꯣꯏꯁꯤꯡꯅ ꯌꯦꯡꯕꯤꯕ ꯌꯥꯒꯅꯤ꯫ ꯑꯁꯨꯝꯅ ꯇꯣꯉꯥꯟ ꯇꯣꯉꯥꯟꯕ ꯁꯕꯖꯦꯛꯁꯤꯡ ꯌꯦꯡꯕꯤꯕ ꯌꯥꯒꯅꯤ꯫ ꯃꯊꯪꯗ ꯀꯣꯏꯁꯟꯁ ꯍꯥꯏꯔꯁꯦ꯫ 2015, 16, 17, 18, 19, 20ꯒꯤ ꯀꯣꯏꯁꯟꯁꯤꯡꯁꯤꯗ ꯌꯥꯎꯔꯤ꯫ ꯅꯣꯠꯁꯇ ꯆꯪꯕꯤꯔꯒꯁꯨ ꯑꯗꯣꯝꯅ ꯅꯣꯠꯁ ꯀꯌꯥ ꯑꯃ ꯁꯤꯗ ꯌꯦꯡꯕꯤꯕ ꯌꯥꯒꯅꯤ꯫ ꯑꯩ ꯁꯤꯗ ꯀ꯭ꯂꯥꯁ 10ꯗ ꯆꯪꯖꯒꯦ꯫ ꯀ꯭ꯂꯥꯁ 10ꯗ ꯆꯪꯕ ꯃꯇꯝꯗ ꯁꯤꯗ ꯑꯩꯒꯤ 10ꯒꯤ ꯇꯣꯉꯥꯟ ꯇꯣꯉꯥꯟꯕ ꯁꯕꯖꯦꯛꯁꯤꯡ ꯂꯣꯏꯅ ꯌꯥꯎꯔꯦ꯫ ꯌꯦꯡꯅꯤꯡꯕ ꯌꯦꯡꯕ ꯌꯥꯒꯅꯤ꯫ ꯁꯤꯗ ꯑꯩ ꯖꯣꯒ꯭ꯔꯥꯐꯤ ꯆꯪꯖꯒꯦ꯫ ꯖꯣꯒ꯭ꯔꯥꯐꯤꯗ ꯌꯨꯅꯤꯠ ꯈꯨꯗꯤꯡꯃꯛꯀꯤ 1ꯗꯒꯤ ꯌꯨꯅꯤꯠ ꯇꯣꯉꯥꯟ ꯇꯣꯉꯥꯟꯕ ꯌꯨꯅꯤꯠ ꯈꯨꯗꯤꯡꯃꯛ, ꯑꯩꯈꯣꯏꯒꯤ ꯂꯩꯖꯔꯤꯕ ꯌꯨꯅꯤꯠ ꯈꯨꯗꯤꯡꯃꯛꯁꯦ ꯁꯤꯗ ꯑꯩꯅ ꯆꯪꯖꯕ ꯃꯇꯝꯗ ꯍꯥꯏꯔꯤꯕ, ꯐꯣꯔ ꯑꯦꯛꯖꯥꯝꯄꯜ ꯌꯦꯡꯕꯤꯔꯣ, ꯌꯨꯅꯤꯠ ꯈꯨꯗꯤꯡꯃꯛꯀꯤ ꯀꯣꯏꯁꯟ ꯋꯤꯠ ꯑꯟꯁꯔꯁ, ꯗꯤꯐꯤꯅꯤꯁꯟꯁ ꯀꯌꯥ ꯑꯃꯈꯛ ꯂꯣꯏꯅ ꯃꯔꯤꯛ ꯆꯨꯝꯅ ꯄꯤꯗꯨꯅ ꯂꯩꯔꯦ꯫ ꯃꯍꯩꯔꯣꯏꯁꯤꯡꯅ ꯁꯤ ꯁꯨꯝ ꯌꯦꯡꯕꯤꯕ ꯌꯥꯒꯅꯤ, ꯅꯣꯠ ꯇꯧꯁꯤꯟꯕꯤꯕ ꯌꯥꯒꯅꯤ, ꯐꯥꯖꯤꯟꯕꯤꯕ, ꯄꯥꯁꯤꯟꯕꯤꯕ ꯌꯥꯒꯅꯤ꯫ ꯑꯩꯈꯣꯏ ꯗꯤꯄꯥꯔꯠꯃꯦꯟ ꯑꯣꯐ ꯑꯦꯖꯨꯀꯦꯁꯟ Sꯀꯤ ꯃꯈꯥꯗ ꯇꯧꯔꯛꯄ ꯑꯗꯨꯒꯨꯝꯕ ꯑꯦꯞ ꯃꯈꯜ ꯑꯃꯅꯤ, ꯁꯦꯝꯒꯠ ꯁꯥꯒꯠꯂꯛꯄ ꯑꯦꯞꯅꯤ, ꯌꯥꯝꯅ ꯀꯥꯟꯅꯕ ꯑꯦꯞꯅꯤ꯫ ꯁꯤꯗ ꯑꯃꯨꯛꯀ ꯑꯩꯅ ꯑꯃꯨꯛ ꯇꯣꯉꯥꯟ ꯇꯣꯉꯥꯟꯕ ꯂꯩꯔꯤꯕ ꯑꯣꯞꯁꯟꯁꯤꯗ ꯁꯣꯂꯨꯁꯟꯁꯇ ꯆꯪꯕ ꯃꯇꯝꯗ ꯀ꯭ꯂꯥꯁ 10 ꯆꯪꯒꯦ, 24 ꯁꯕꯖꯦꯛ ꯌꯥꯎꯔꯤ꯫ ꯁꯤꯗ ꯑꯃꯨꯛꯀ ꯑꯩꯅ ꯑꯃꯨꯛꯀ ꯃꯊꯪꯒꯤ ꯑꯦꯞꯇ ꯑꯃꯨꯛ ꯎꯠꯆꯔꯛꯀꯦ꯫ ꯃꯊꯪꯒꯤ ꯑꯦꯞꯁꯤꯅ ꯑꯃꯨꯛ ꯁꯤꯗ ꯂꯩꯖꯔꯦ, ꯑꯩꯈꯣꯏ Board of Secondary Education Manipur꯫ ꯁꯤꯒꯤ ꯍꯥꯏꯔꯤꯕ ꯑꯦꯞ ꯑꯁꯤꯒ ꯂꯥꯏꯔꯤꯛ ꯍꯥꯏꯕ ꯑꯦꯞꯁꯤꯒ ꯆꯞ ꯃꯥꯟꯅꯩ, ꯑꯦꯖꯨꯀꯦꯁꯟ Sꯀꯤ ꯃꯈꯥ ꯇꯧꯕꯅꯤ꯫ ꯁꯤꯗ ꯍꯦꯟꯕ ꯍꯥꯏꯕꯕꯨ ꯂꯥꯏꯔꯤꯛ ꯕꯨꯛꯁ ꯍꯥꯏꯅ ꯑꯃ ꯌꯥꯎꯕꯗꯣ, ꯇꯣꯉꯥꯟ ꯇꯣꯉꯥꯟꯕ ꯇꯦꯛꯁ ꯕꯨꯛꯁꯤꯡꯁꯦ ꯀ꯭ꯂꯥꯁ 1ꯗꯒꯤ 12ꯀꯤ ꯊꯥꯛ ꯐꯥꯎꯒꯤ ꯇꯦꯛꯁ ꯕꯨꯛ ꯈꯨꯗꯤꯡꯃꯛꯁꯦ ꯁꯤꯗ ꯑꯩꯈꯣꯏꯅ ꯂꯣꯏꯅ ꯎꯕ ꯐꯪꯒꯅꯤ꯫ ꯑꯁꯤꯗ ꯑꯦꯅꯤ ꯇꯦꯛꯁ ꯕꯨꯛꯇ ꯑꯗꯣꯝꯅ ꯅꯝꯕꯤꯌꯨ꯫ ꯑꯩ ꯁꯣꯝ ꯑꯦꯛꯖꯥꯝꯄꯜ ꯁꯣꯁꯦꯜ ꯁꯥꯏꯟꯁꯇ ꯅꯝꯖꯔꯦ꯫ ꯑꯣꯟꯂꯥꯏꯟ ꯌꯦꯡꯕꯤꯕ ꯌꯥꯒꯅꯤ, ꯅꯠꯇ꯭ꯔ ꯗꯥꯎꯟꯂꯣꯗ ꯇꯧꯊꯣꯛꯄꯤꯕꯁꯨ ꯌꯥꯒꯅꯤ꯫ ꯑꯩ ꯑꯣꯟꯂꯥꯏꯟꯗ ꯆꯪꯖꯔꯒꯦ꯫ ꯁꯤꯗꯒꯤ ꯂꯩꯖꯔꯤꯕ ꯖꯣꯒ꯭ꯔꯥꯐꯤꯒꯤ ꯑꯩꯈꯣꯏ ꯀ꯭ꯂꯥꯁ 10ꯒꯤ ꯑꯦꯅꯤ ꯇꯦꯛꯁ ꯕꯨꯛ ꯑꯣꯞꯁꯟ ꯄꯤꯔꯤꯕꯁꯤꯗ ꯆꯪꯖꯔꯒ ꯑꯩ ꯁꯤꯗ ꯅꯝꯖꯒꯦ꯫ ꯅꯝꯖꯔ ꯃꯇꯨꯡꯗ ꯁꯤꯗ ꯑꯁꯨꯝꯅ ꯇꯦꯛꯁ ꯕꯨꯛꯁꯤꯡꯒꯤ ꯗꯤꯇꯦꯜ ꯍꯧꯕꯗꯒꯤ ꯂꯣꯏꯕ ꯐꯥꯎꯒꯤ ꯑꯗꯨꯒꯨꯝꯕ ꯗꯤꯇꯦꯜꯁ ꯈꯨꯗꯤꯡꯃꯛꯁꯦ ꯍꯧꯖꯤꯛ ꯊꯣꯛꯂꯛꯑꯅꯤ꯫ ꯇꯦꯛꯁ ꯕꯨꯛ ꯃꯌꯥꯝꯅ ꯌꯦꯡꯕꯤꯌꯨ꯫ ꯇꯦꯛꯁ ꯕꯨꯛ ꯑꯁꯦ ꯑꯁꯨꯝꯅ ꯊꯣꯛꯂꯛꯀꯅꯤ꯫ ꯑꯗꯣꯝꯒꯤ ꯇꯦꯛꯁ ꯕꯨꯛꯇ ꯏꯔꯤꯕ ꯗꯥꯏꯔꯦꯛ ꯇꯦꯛꯁ ꯕꯨꯛꯇ ꯌꯥꯎꯔꯤꯕ ꯈꯨꯗꯤꯡꯃꯛꯁꯦ ꯑꯩ ꯆꯦꯞꯇꯔ 1 ꯅꯝꯖꯕꯅꯤ꯫ ꯑꯩꯈꯣꯏ ꯀ꯭ꯂꯥꯁ 10ꯒꯤ Chapter 1, Resources and Their Development ꯅꯝꯖꯕꯅꯤ꯫ Text ꯕꯨꯛꯁꯦ ꯖꯨꯝ ꯇꯧꯔꯒ ꯑꯁꯨꯝ ꯂꯣꯏꯅꯃꯛ ꯑꯗꯣꯝꯅ ꯀꯔꯤꯒꯨꯝꯕ ꯇꯦꯛꯁ ꯕꯨꯛ ꯃꯥꯡꯈꯤꯕ, ꯁꯦꯒꯥꯏꯈꯤꯕ, ꯇꯠꯈꯤꯕ ꯌꯥꯎꯔꯒꯁꯨ ꯍꯥꯏꯔꯤꯕ ꯑꯦꯞꯁꯤꯒꯤ ꯃꯇꯦꯡ ꯂꯧꯔꯦ ꯍꯥꯏꯔꯒ ꯕꯣꯁꯦꯝ, Board of Secondary Education ꯃꯅꯤꯄꯨꯔꯒꯤ ꯑꯦꯞꯁꯦ ꯃꯇꯦꯡ ꯂꯧꯔꯒ ꯇꯦꯛꯁ ꯕꯨꯛꯁꯦ ꯍꯧꯕꯗꯒꯤ ꯂꯣꯏꯐꯥꯎ ꯌꯦꯡꯕꯤꯕ ꯌꯥꯒꯅꯤ꯫ ꯑꯁꯨꯝꯅ ꯑꯦꯅꯤ ꯁꯕꯖꯦꯛꯀꯤ ꯇꯦꯛꯁ ꯕꯨꯛꯁꯦ ꯑꯣꯞꯁꯟ ꯇꯧꯔꯦ ꯍꯥꯏꯔꯒ ꯑꯗꯣꯝꯅ ꯆꯪꯕꯤꯕ ꯌꯥꯒꯅꯤ ꯑꯃꯁꯨꯡ ꯌꯦꯡꯕꯤꯕ ꯌꯥꯒꯅꯤ꯫ Then questions, note, solutions ꯀꯌꯥ ꯑꯃꯁꯨ ꯌꯥꯎꯔꯤ꯫ Then ꯃꯊꯪꯒꯤ ꯃꯍꯩꯀꯣꯜ ꯍꯥꯏꯕ ꯑꯦꯞꯁꯤꯗ ꯑꯃꯨꯛ ꯌꯦꯡꯁꯤ꯫ ꯍꯥꯏꯔꯤꯕ ꯃꯍꯩꯀꯣꯜ ꯍꯥꯏꯅ ꯈꯪꯅꯔꯤꯕ ꯑꯦꯞ ꯑꯁꯤꯁꯨ ꯌꯥꯝ ꯀꯥꯟꯅꯕ, ꯁꯥꯇ꯭ꯔꯁꯤꯡ ꯈꯛꯇꯒꯤ ꯅꯠꯇꯅ ꯑꯣꯖꯥꯁꯤꯡꯒꯤꯗꯃꯛꯇꯁꯨ ꯌꯥꯝ ꯀꯥꯟꯅꯕ ꯑꯦꯞ ꯑꯃꯅꯤ꯫ ꯁꯤꯗ ꯇꯣꯉꯥꯟ ꯇꯣꯉꯥꯟꯕ ꯁꯕꯖꯦꯛꯁꯤꯡꯒꯤ, ꯀ꯭ꯂꯥꯁ 10ꯒꯤ ꯁꯕꯖꯦꯛꯁꯤꯡꯒꯤ ꯑꯩꯈꯣꯏ ꯇꯣꯉꯥꯟ ꯇꯣꯉꯥꯟꯕ ꯁꯣꯂꯨꯁꯟꯁ ꯀꯌꯥ ꯑꯃ, ꯀ꯭ꯋꯦꯁꯟ ꯕꯦꯡꯛ ꯀꯌꯥ ꯑꯃ ꯋꯤꯠ ꯁꯣꯂꯨꯁꯟꯒ ꯂꯣꯏꯅꯅ, ꯑꯃꯁꯨꯡ ꯅꯣꯠꯁ ꯀꯌꯥ ꯑꯃ ꯁꯤꯗ ꯊꯣꯛꯂꯛꯀꯅꯤ꯫ ꯁꯤꯗ ꯂꯩꯖꯔꯦ BOSEM class 10 solution, BOSEM class 10 solution bankꯅꯆꯤꯡꯕ ꯀꯌꯥ ꯑꯃ꯫ ꯑꯗꯣ ꯑꯩꯈꯣꯏꯅ ꯅꯝꯕ ꯃꯇꯝꯗ, ꯁꯤꯗ ꯑꯣꯞꯁꯟꯁꯤꯡꯗ ꯅꯝꯕ ꯃꯇꯝꯗ ꯁꯨꯝ ꯃꯥꯒꯤ ꯀ꯭ꯋꯦꯁꯟ ꯋꯤꯠ ꯑꯟꯁꯔꯒ ꯂꯣꯏꯅꯅ ꯄꯥꯝꯃꯒꯁꯨ, ꯑꯃꯁꯨꯡ ꯀ꯭ꯋꯦꯁꯟ ꯈꯛꯇꯪ ꯄꯥꯝꯃꯒꯁꯨ ꯂꯣꯏ ꯊꯣꯛꯂꯛꯀꯅꯤ꯫ ꯑꯁꯤꯗ ꯀ꯭ꯋꯦꯁꯟ ꯕꯦꯡꯛ ꯍꯥꯏꯅ ꯂꯩꯔꯤꯕ, ꯀ꯭ꯋꯦꯁꯟ ꯕꯦꯡꯛ ꯁꯣꯂꯨꯁꯟ ꯍꯥꯏꯅ ꯂꯩꯔꯤꯕ ꯁꯣꯂꯨꯁꯟ ꯌꯥꯎꯔꯦ꯫ Then ꯇꯣꯉꯥꯟ ꯇꯣꯉꯥꯟꯕ ꯁꯕꯖꯦꯛꯁꯤꯡꯒꯤ ꯁꯤꯗ ꯌꯦꯡꯕꯤꯕ ꯌꯥꯒꯅꯤ ꯃꯍꯩꯔꯣꯏꯁꯤꯡꯅ꯫ ꯑꯗꯣꯝꯅ ꯑꯦꯅꯤ ꯑꯄꯥꯝꯕ ꯁꯕꯖꯦꯛꯇ ꯆꯪꯖꯔꯦ ꯍꯥꯏꯔꯒ ꯁꯣꯂꯨꯁꯟꯁ ꯀꯌꯥ ꯑꯃ ꯌꯦꯡꯕ ꯌꯥꯒꯅꯤ꯫ ꯑꯩꯈꯣꯏꯅ geography, history, pol science, economics ꯍꯥꯏꯅ ꯁꯣꯁꯦꯜ ꯁꯥꯏꯟꯁ ꯂꯩꯔꯦ꯫ ꯁꯤꯗ ꯖꯣꯒ꯭ꯔꯥꯐꯤ ꯅꯝꯕ ꯃꯇꯝꯗ ꯁꯨꯝ ꯑꯗꯣꯝꯒꯤ ꯇꯣꯉꯥꯟ ꯇꯣꯉꯥꯟꯕ ꯌꯨꯅꯤꯠꯁꯤꯡꯗ ꯆꯣꯡꯊꯣꯔꯛꯑꯅꯤ꯫ ꯑꯁꯤꯅ ꯑꯄꯥꯝꯕ ꯌꯨꯅꯤꯠ ꯈꯟꯕꯤꯔꯣ, ꯑꯗꯨꯒ ꯅꯝꯕꯤꯔꯦ ꯍꯥꯏꯔꯒ, ꯑꯗꯨꯒ ꯑꯗꯨꯒꯤ ꯌꯨꯅꯤꯠꯁꯤꯡꯗꯨꯒꯤ ꯑꯣꯏꯕ ꯀ꯭ꯋꯦꯁꯟ ꯋꯤꯠ ꯑꯟꯁꯔ ꯑꯃꯁꯨꯡ ꯇꯣꯉꯥꯟ ꯇꯣꯉꯥꯟꯕ ꯀꯌꯥ ꯑꯃ ꯁꯨꯝ ꯎꯕ ꯐꯪꯒꯅꯤ꯫ ꯑꯗꯣꯝ ꯑꯗꯣꯝꯅ ꯍꯥꯏꯔꯤꯕ ꯑꯦꯞ ꯑꯍꯨꯝꯁꯤ ꯁꯤꯖꯤꯟꯅꯕꯤꯌꯨ, ꯑꯃꯁꯨꯡ ꯃꯍꯩꯀꯣꯜ ꯍꯥꯏꯕ ꯑꯦꯞꯁꯤꯗꯁꯨ ꯆꯪꯕꯤꯔꯦ ꯍꯥꯏꯔꯒ ꯁꯣꯂꯨꯁꯟꯁ ꯀꯌꯥ ꯑꯃ ꯑꯗꯣꯝꯒꯤ ꯃꯇꯦꯡ ꯁꯣꯏꯗꯅ ꯑꯣꯏꯒꯅꯤ ꯍꯥꯏꯅ ꯈꯟꯖꯩ꯫ ꯁꯤꯗ ꯌꯦꯡꯕꯤꯌꯨ, ꯁꯨꯝ ꯑꯗꯣꯝ ꯆꯪꯕ ꯃꯇꯝꯗ ꯇꯣꯉꯥꯟ ꯇꯣꯉꯥꯟꯕ ꯁꯕꯖꯦꯛꯁꯤꯡ ꯊꯣꯛꯂꯛꯏꯕ ꯑꯁꯤꯗꯤ ꯑꯦꯅꯤ ꯌꯨꯅꯤꯠꯁꯤꯡꯗ ꯆꯪꯕꯤꯕ ꯌꯥꯒꯅꯤ꯫ Then ꯑꯦꯅꯤ ꯁꯕꯖꯦꯛꯁꯤꯡ, ꯑꯄꯥꯝꯕ ꯁꯕꯖꯦꯛ ꯆꯪꯕꯤꯌꯨ꯫ Then question, class 10ꯒꯤ ꯀ꯭ꯋꯦꯁꯟ ꯕꯦꯡꯛ ꯍꯥꯏꯅ ꯂꯩꯔꯦ꯫ Then ꯕꯦꯡꯛꯁꯤꯗ ꯆꯪꯕꯤꯔꯒꯁꯨ ꯀ꯭ꯋꯦꯁꯟ ꯇꯨ ꯀ꯭ꯋꯦꯁꯟ ꯇꯣꯉꯥꯟ ꯇꯣꯉꯥꯟꯕ ꯑꯗꯣꯝꯅ ꯄꯥꯝꯖꯔꯤꯕ ꯀ꯭ꯋꯦꯁꯟꯁꯤꯡ 2011ꯗꯒꯤ ꯂꯣꯏꯅꯅ ꯂꯦꯇꯦꯁ ꯑꯣꯏꯕ 2020 ꯐꯥꯎꯒꯤ ꯀ꯭ꯋꯦꯁꯟ ꯕꯦꯡꯛ ꯑꯁꯤꯗ ꯂꯣꯏ ꯂꯩꯖꯔꯦ, ꯌꯦꯡꯕꯤꯌꯨ꯫ ꯏꯚꯟ 2010ꯗꯒꯤ ꯂꯩꯖꯔꯦ, ꯂꯦꯇꯦꯁ ꯑꯣꯏꯕ ꯀ꯭ꯋꯦꯁꯟ ꯌꯦꯡꯕꯤꯕ ꯌꯥꯒꯅꯤ꯫ ꯑꯗꯣꯝꯅ ꯇꯣꯉꯥꯟ ꯇꯣꯉꯥꯟꯕ ꯃꯐꯝꯗꯒꯤ ꯊꯤꯕꯗ ꯋꯥꯔꯒꯁꯨ ꯍꯥꯏꯔꯤꯕ ꯑꯦꯞ ꯑꯁꯤꯒꯤ ꯃꯇꯦꯡ ꯂꯧꯔꯒ ꯑꯗꯣꯝꯅ ꯀ꯭ꯋꯦꯁꯟ ꯕꯦꯡꯛꯁꯤꯡꯁꯤ ꯌꯦꯡꯕꯤꯕ ꯌꯥꯒꯅꯤ꯫ Then ꯃꯊꯪꯗ ꯌꯦꯡꯕꯤꯌꯨ, ꯇꯣꯉꯥꯟ ꯇꯣꯉꯥꯟꯕ ꯁꯕꯖꯦꯛꯁꯤꯡꯒꯤ ꯀ꯭ꯋꯦꯁꯟ ꯕꯦꯡꯛꯇ ꯅꯠꯇꯅ ꯑꯩꯈꯣꯏꯅ ꯇꯣꯉꯥꯟ ꯇꯣꯉꯥꯟꯕ ꯁꯕꯖꯦꯛꯁꯤꯡꯒꯤ ꯑꯄꯥꯝꯕ ꯀ꯭ꯋꯦꯁꯟ ꯕꯦꯡꯛ ꯁꯣꯂꯨꯁꯟꯁ ꯍꯥꯏꯅ ꯂꯩꯕꯁꯤꯁꯨ ꯁꯨꯝ ꯑꯗꯨꯝ ꯅꯝꯕꯤꯔꯦ ꯍꯥꯏꯔꯒ ꯁꯣꯂꯨꯁꯟꯁ ꯀꯌꯥ ꯑꯃ ꯑꯩꯈꯣꯏꯅ ꯁꯨꯝ ꯍꯟꯗꯛꯅ ꯀ꯭ꯋꯦꯁꯟꯇ ꯅꯠꯇꯦ, ꯑꯟꯁꯔ ꯌꯥꯎꯅ ꯑꯩꯈꯣꯏꯅ ꯌꯦꯡꯕꯤꯕ ꯌꯥꯒꯅꯤ꯫ ꯇꯣꯉꯥꯟ ꯇꯣꯉꯥꯟꯕ ꯁꯤꯗ ꯂꯩꯖꯔꯕ ꯁꯕꯖꯦꯛꯁꯤꯡꯒꯤ ꯀꯣꯏꯁꯟꯁꯤꯡ ꯋꯤꯠ ꯑꯟꯁꯔꯒ ꯂꯣꯏꯅꯅ ꯌꯦꯡꯕꯤꯕ ꯌꯥꯒꯅꯤ꯫ ꯑꯁꯨꯝꯅ ꯁꯥꯇ꯭ꯔ ꯃꯍꯩꯔꯣꯏꯁꯤꯡ ꯑꯃꯁꯨꯡ ꯏꯚꯟ ꯑꯣꯖꯥꯁꯤꯡꯅ ꯐꯥꯎꯕ ꯍꯥꯏꯔꯤꯕ ꯑꯦꯞ ꯑꯍꯨꯝꯁꯤꯒꯤ ꯃꯇꯦꯡ ꯂꯧꯔꯒ ꯑꯩꯈꯣꯏꯒꯤ ꯂꯥꯏꯔꯤꯛꯀꯤ ꯍꯤꯔꯝꯗ ꯃꯇꯦꯡ ꯑꯁꯨꯛꯀꯤ ꯃꯇꯤꯛ ꯂꯧꯕꯤꯕ ꯌꯥꯒꯅꯤ꯫ ꯀꯥꯎꯕꯤꯔꯅꯨ, ꯃꯍꯩꯀꯣꯜ, ꯕꯣꯁꯦꯝ, ꯂꯥꯏꯔꯤꯛ ꯍꯥꯏꯕ ꯑꯦꯞ ꯑꯍꯨꯝꯁꯤꯒꯤ ꯃꯇꯦꯡ ꯂꯧꯔꯒ ꯇꯣꯉꯥꯟ ꯇꯣꯉꯥꯟꯕ ꯁꯣꯂꯨꯁꯟꯁ ꯑꯃꯁꯨꯡ ꯄ꯭ꯔꯣꯕ꯭ꯂꯦꯝ ꯀꯌꯥꯕꯨ ꯁꯣꯜꯕ ꯇꯧꯒꯅꯤ ꯍꯥꯏꯅ ꯈꯟꯗꯨꯅ ꯑꯩꯅ ꯚꯤꯗꯤꯑꯣ ꯑꯁꯤ ꯁꯦꯝꯖꯕꯅꯤ꯫ ꯃꯌꯥꯝꯅ ꯑꯩꯒꯤ ꯚꯤꯗꯤꯑꯣ ꯑꯁꯤꯕꯨ ꯂꯥꯏꯛ, ꯁꯤꯌꯔ ꯑꯃꯁꯨꯡ ꯀꯃꯦꯟ ꯇꯧꯕꯤꯔꯛꯎ, ꯑꯃꯁꯨꯡ ꯑꯩꯒꯤ ꯆꯦꯅꯦꯜ ꯂꯥꯏꯖ ꯑꯦꯟꯇꯔꯇꯦꯟꯃꯦꯟꯕꯨ ꯃꯌꯥꯝꯅ ꯅꯨꯡꯁꯤꯕꯤꯗꯨꯅ ꯂꯥꯏꯛ, ꯁꯤꯌꯔ ꯑꯃꯁꯨꯡ ꯁꯕꯁꯀ꯭ꯔꯥꯏꯕ ꯁꯨꯡꯁꯣꯏ ꯁꯣꯏꯗꯅ ꯇꯧꯕꯤꯌꯨ ꯍꯥꯏꯕ ꯋꯥꯐꯝꯁꯦ ꯊꯝꯖꯔꯒ ꯉꯁꯤꯒꯤꯗꯤ ꯑꯁ꯭ꯋꯥꯏ ꯇꯦꯟꯁꯤꯟꯖꯔꯒꯦ꯫ ꯊꯥꯒꯠꯆꯔꯤ꯫